MD ꯖꯍꯤꯔ ꯈꯥꯟ ꯑꯦꯂꯥꯏꯁ ꯑꯇꯣꯝꯕ, ꯁꯟ ꯑꯣꯐ MD ꯅꯁꯤꯃꯨꯗꯤꯟ, ꯀꯩꯕꯨꯡ ꯃꯊꯛ ꯂꯩꯀꯥꯏꯕꯨ ꯃꯤꯍꯥꯠ ꯊꯤꯅ ꯍꯥꯠꯇꯣꯛꯂꯕꯗ ꯆꯦꯟꯅꯔꯤꯕ ꯃꯤꯑꯣꯏꯁꯤꯡ ꯃꯔꯤ ꯂꯩꯅꯕ ꯑꯣꯊꯣꯔꯤꯇꯤꯅ ꯑꯊꯨꯕ ꯃꯇꯝꯗ ꯐꯥꯕꯤꯗꯨꯅ ꯃꯔꯥꯜꯒꯤ ꯃꯇꯨꯡ ꯏꯟꯅ ꯆꯥꯅꯕ ꯗꯟꯗꯤ ꯄꯤꯕ꯫ ꯀꯅꯥꯒꯨꯝꯕ ꯃꯁꯤꯗ ꯏꯟꯚꯣꯜꯕ ꯇꯧꯔꯤꯕ ꯃꯤꯑꯣꯏꯁꯤꯡ ꯑꯁꯦ ꯃꯁꯤ ꯊꯣꯛꯄꯤꯔꯛꯂꯦ ꯍꯥꯏꯔꯀꯥꯟꯗ ꯏꯁꯥ ꯏꯁꯥꯒꯤ ꯏꯔꯥꯜ ꯂꯣꯠꯁꯤꯟꯗꯨꯅ ꯍꯧꯖꯤꯛ ꯑꯋꯥ ꯑꯅꯥ ꯇꯥꯗꯅ ꯆꯍꯤ 1 ꯃꯄꯨꯡ ꯐꯥꯅ ꯑꯋꯥ ꯑꯅꯥ ꯇꯥꯔ ꯃꯇꯨꯡꯁꯤꯗ ꯏꯁꯥ ꯏꯁꯥ ꯏꯔꯥꯜ ꯂꯣꯠꯁꯤꯜꯂꯦ ꯍꯥꯏꯔꯀꯥꯟꯗ ꯃꯤꯉꯣꯟꯗ ꯃꯔꯥꯜ ꯁꯤꯖꯤꯜꯂꯀꯥꯟꯗ ꯏꯁꯥ ꯏꯁꯥ ꯀꯟꯒꯅꯤ ꯍꯥꯏꯕ ꯋꯥꯈꯜꯁꯤ, ꯑꯄꯤꯛꯄ ꯋꯥꯈꯜꯁꯤ ꯊꯥꯗꯣꯛꯃꯤꯟꯅꯔꯦ ꯍꯥꯏꯔꯀꯥꯟꯗ ꯑꯩꯈꯣꯏ ꯄꯨꯛꯆꯦꯜ ꯆꯥꯎꯅ ꯁꯣꯏꯈꯤꯕ ꯂꯩꯔꯒꯁꯨ ꯀꯅꯥ ꯀꯅꯥꯅꯣ ꯊꯣꯛꯄꯤꯔꯛꯑꯣ, ꯑꯗꯨꯒ ꯁꯣꯏꯈꯤꯕ ꯂꯩꯔꯒꯁꯨ ꯑꯩꯈꯣꯏ ꯄꯨꯟꯅ ꯍꯥꯏꯅꯃꯤꯟꯅꯔꯦ ꯍꯥꯏꯔꯀꯥꯟꯗ ꯌꯥꯁꯤꯟꯅꯅꯕ ꯑꯃꯗꯤ ꯃꯈꯣꯏꯒꯤ ꯇꯧꯐꯝ ꯊꯣꯛꯄꯗ ꯑꯩꯈꯣꯏ ꯇꯧꯃꯤꯟꯅꯔꯦ ꯍꯥꯏ ꯀꯥꯟꯗ ꯅꯨꯡꯁꯤ ꯆꯥꯟꯅꯅ ꯂꯩꯅꯅꯕ ꯑꯩꯈꯣꯏ ꯄꯨꯟꯅ ꯍꯣꯠꯅꯅꯤ꯫ ꯍꯧꯈꯤꯕ ꯇꯥꯡ 14 ꯊꯥ 5 2024 ꯂꯩꯕꯥꯛꯄꯣꯛꯄ ꯅꯨꯃꯤꯠꯀꯤ ꯅꯨꯡꯊꯤꯜ ꯄꯨꯡ 5ꯔꯣꯝ ꯇꯥꯕꯗ ꯂꯤꯂꯣꯡ ꯑꯋꯥꯡ ꯂꯩꯀꯥꯏꯗ ꯂꯩꯕꯤ ꯅꯨꯄꯤ ꯑꯃꯅ MD ꯖꯍꯤꯔ ꯈꯥꯟ ꯑꯃꯗꯤ MD ꯐꯔꯤꯗ ꯑꯅꯤ MD ꯖꯍꯤꯔ ꯈꯥꯟꯒꯤ ꯅꯨꯄꯤ ꯃꯤꯁꯇꯔ ꯔꯦꯖꯤꯌꯥꯒ ꯃꯔꯤ ꯂꯩꯅꯅ ꯃꯌꯨꯝꯗꯒꯤ ꯀꯧꯗꯨꯅ ꯆꯠꯈꯤ꯫ ꯌꯨꯝꯗꯒꯤ ꯆꯠꯈ꯭ꯔꯕ ꯃꯇꯨꯡ ꯂꯤꯂꯣꯡ ꯑꯋꯥꯡ ꯂꯩꯀꯥꯏꯗꯒꯤ ꯍꯥꯟꯅ ꯄ꯭ꯂꯥꯟ ꯇꯧꯗꯨꯅ ꯂꯩꯕ ꯃꯑꯣꯡ ꯃꯥꯟꯕ ꯊꯧꯑꯣꯡꯗ ꯃꯁꯛ ꯈꯪꯗꯕ ꯃꯤꯑꯣꯏ ꯈꯔꯅ MD ꯖꯍꯤꯔ ꯈꯥꯟ ꯑꯃꯁꯨꯡ MD ꯐꯔꯤꯗ ꯈꯥꯟꯕꯨ ꯐꯣꯔ ꯍ꯭ꯋꯤꯂꯔ ꯑꯃꯗ ꯅꯝꯗꯨꯅ ꯀꯤꯗꯅꯦꯞ ꯇꯧꯈꯤ꯫ ꯌꯨꯝꯒꯤ ꯑꯍꯜ ꯂꯃꯟꯁꯤꯡꯗ ꯅꯨꯃꯤꯗꯥꯡ ꯄꯨꯡ 8ꯔꯣꯝ ꯇꯥꯕꯗ ꯄꯥꯎ ꯐꯥꯎꯅꯔꯕ ꯃꯇꯨꯡ ꯍꯌꯦꯡ ꯑꯌꯨꯛ, ꯍꯥꯏꯕꯗꯤ ꯇꯥꯔꯤꯛ 15 ꯊꯥ 5 2024ꯗ ꯋꯥꯔꯤ ꯁꯥꯟꯅꯅꯕ ꯍꯥꯏꯅ ꯌꯥꯅꯈꯤ꯫ ꯑꯗꯨꯕꯨ ꯑꯊꯦꯡꯕ, ꯍꯥꯏꯕꯗꯤ ꯑꯍꯤꯡ ꯄꯨꯡ 3ꯔꯣꯝ ꯇꯥꯕꯗ ꯗꯤꯁꯇ꯭ꯔꯤꯛ ꯍꯣꯁꯄꯤꯇꯥꯜ ꯊꯧꯕꯥꯜꯗ MD ꯖꯍꯤꯔ ꯈꯥꯟ ꯁꯤꯔꯦ ꯑꯃꯗꯤ MD ꯐꯔꯤꯗ ꯈꯥꯟꯅ ꯇꯝꯊꯤꯅ ꯁꯣꯛꯂꯦ ꯍꯥꯏꯕꯒꯤ ꯄꯥꯎ ꯇꯥꯈꯤ꯫ ꯍꯥꯏꯔꯤꯕ ꯊꯧꯗꯣꯛ ꯑꯁꯤꯗ ꯃꯔꯤ ꯂꯩꯅꯕ ꯒꯚꯔꯟꯃꯦꯟꯠ ꯑꯃꯗꯤ ꯑꯣꯊꯣꯔꯤꯇꯤꯅ ꯑꯊꯨꯕ ꯃꯇꯝ ꯃꯤꯠꯌꯦꯡ ꯆꯪꯕꯤꯅꯕ ꯅꯤꯡꯁꯤꯡꯖꯔꯤ ꯑꯃꯗꯤ ꯑꯩꯈꯣꯏꯅ JAC ꯑꯃ ꯁꯦꯝꯂꯒ ꯋꯥꯔꯦꯞꯁꯤꯡ ꯑꯁꯤ ꯂꯧꯔꯦ꯫ ꯑꯍꯥꯟꯕ ꯋꯥꯔꯦꯞꯇ MD ꯖꯍꯤꯔ ꯈꯥꯟ ꯑꯦꯂꯥꯏꯁ ꯑꯇꯣꯝꯕ, ꯁꯟ ꯑꯣꯐ MD ꯅꯁꯤꯃꯨꯗꯤꯟ, ꯀꯩꯕꯨꯡ ꯃꯊꯛ ꯂꯩꯀꯥꯏꯕꯨ ꯃꯤꯍꯥꯠ ꯊꯤꯅ ꯍꯥꯠꯇꯣꯛꯂꯕꯗ ꯆꯦꯟꯅꯔꯤꯕ ꯃꯤꯑꯣꯏꯁꯤꯡ ꯃꯔꯤ ꯂꯩꯅꯕ ꯑꯣꯊꯣꯔꯤꯇꯤꯅ ꯑꯊꯨꯕ ꯃꯇꯝꯗ ꯐꯥꯕꯤꯗꯨꯅ ꯃꯔꯥꯜꯒꯤ ꯃꯇꯨꯡ ꯏꯟꯅ ꯆꯥꯅꯕ ꯗꯟꯗꯤ ꯄꯤꯕ, ꯂꯩꯈꯤꯗ꯭ꯔꯕ MD ꯖꯍꯤꯔ ꯈꯥꯟ ꯑꯦꯂꯥꯏꯁ ꯑꯇꯣꯝꯕꯒ ꯆꯠꯃꯤꯟꯅꯔꯤꯕ MD Farid Alice Boicha, son of MD ꯍꯐꯤꯖꯨꯗꯤꯟ, ꯀꯩꯕꯨꯡ ꯃꯊꯛ ꯂꯩꯀꯥꯏꯕꯨ ꯃꯤꯑꯣꯏꯕꯒꯤ ꯃꯤꯅꯨꯡꯁꯤ ꯌꯥꯎꯗꯅ ꯁꯤꯔꯁꯅꯨ ꯍꯥꯏꯕꯒꯤ ꯃꯇꯥꯒꯨꯝ ꯇꯝꯊꯤꯅ ꯐꯨꯔꯒ ꯍꯨꯟꯗꯣꯛꯂꯝꯕ, ꯍꯧꯖꯤꯛꯅ ꯔꯥꯖ ꯃꯦꯗꯤꯁꯤꯇꯤꯗ ꯂꯥꯏꯀꯠꯅꯗꯨꯅ ꯂꯩꯔꯤꯕ ꯑꯁꯤꯕꯨ ꯑꯊꯨꯕꯗ ꯂꯥꯌꯦꯡꯕꯤꯌꯨ ꯍꯥꯏꯗꯨꯅ ꯃꯔꯤ ꯂꯩꯅꯕ ꯑꯣꯊꯣꯔꯤꯇꯤꯗ ꯋꯥꯀꯠꯄ꯫ ꯑꯍꯨꯝꯁꯨꯕ, ꯃꯊꯛꯇ ꯄꯜꯂꯤꯕ ꯋꯥꯔꯦꯞꯁꯤꯡ ꯑꯁꯦ ꯄꯨꯡ 48 ꯐꯥꯎꯒꯤ ꯃꯅꯨꯡꯗ ꯊꯕꯛ ꯑꯣꯏꯅ ꯄꯥꯡꯊꯣꯛꯇꯕ ꯑꯣꯏꯔꯕꯗꯤ ꯃꯅꯤꯄꯨꯔꯗ ꯂꯩꯔꯤꯕ CSOꯁꯤꯡ ꯑꯃꯁꯨꯡ ꯃꯩꯔꯥ ꯄꯥꯏꯕꯁꯤꯡ, ꯀ꯭ꯂꯕ ꯑꯣꯔꯒꯅꯥꯏꯖꯦꯁꯟꯁꯤꯡꯒꯤ ꯑꯄꯨꯟꯕ ꯈꯨꯠꯁꯝꯅꯔꯒ ꯑꯀꯟꯕ ꯈꯣꯡꯖꯪ ꯆꯪꯁꯤꯟꯕ ꯍꯥꯏꯅ ꯑꯃꯗꯤ ꯑꯁꯤꯕ ꯍꯛꯆꯥꯡ ꯂꯧꯗꯕ ꯍꯥꯏꯅ ꯌꯥꯅꯔꯦ꯫ ꯑꯍꯥꯟꯕꯃꯛꯇꯗ ꯍꯩꯔꯣꯛ ꯑꯄꯨꯟꯕ ꯀ꯭ꯂꯕ ꯑꯃꯗꯤ PPFꯀꯤ ꯃꯥꯏꯀꯩꯗꯒꯤ ꯃꯤꯌꯥꯝ ꯃꯐꯝꯗ ꯅꯣꯂꯨꯛꯄ ꯎꯠꯆꯔꯤ꯫ ꯂꯣꯏꯅ ꯂꯣꯏꯅꯅ ꯃꯤꯌꯥꯝ ꯃꯐꯝꯗ ꯀꯔꯤꯒꯨꯝꯕ ꯀ꯭ꯂꯥꯔꯤꯐꯤꯀꯦꯁꯟ ꯑꯃ ꯄꯤꯗꯕ ꯌꯥꯗꯕ ꯇꯥꯏꯃꯤꯡ ꯂꯥꯛꯄꯗꯒꯤ ꯑꯩꯈꯣꯏ ꯃꯤꯌꯥꯝ ꯃꯐꯝꯗ ꯀꯔꯤꯒꯨꯝꯕ ꯋꯥꯐꯝ ꯈꯔ ꯁꯦꯡꯗꯣꯛꯆꯅꯕꯒꯤ ꯇꯥꯟꯖꯥ ꯑꯗꯨ ꯉꯁꯤꯒꯤ ꯄ꯭ꯔꯦꯁ ꯀꯟꯐꯔꯦꯟꯁꯀꯤ ꯈꯨꯠꯊꯥꯡꯗ ꯂꯧꯖꯕꯅꯤ꯫ ꯂꯥꯛꯂꯤꯕ ꯋꯥꯐꯝꯗꯤ ꯂꯥꯏꯕꯛ ꯊꯤꯕ ꯊꯧꯗꯣꯛ ꯑꯃꯗ ꯉꯔꯥꯡ ꯑꯁꯤ ꯑꯩꯈꯣꯏ ꯂꯤꯂꯣꯡꯒꯤ ꯑꯦꯔꯤꯌꯥ ꯀꯩꯕꯨꯡꯗꯒꯤ ꯃꯤꯑꯣꯏ ꯑꯃ ꯂꯩꯈꯤꯗꯕ ꯑꯃꯗꯤ ꯃꯍꯥꯛꯀ ꯂꯣꯏꯅꯕ ꯑꯃ ꯇꯝꯊꯤꯅ ꯁꯣꯛꯇꯨꯅ ꯂꯥꯏꯀꯠꯅꯩ ꯍꯥꯏꯕꯒꯤ ꯄꯥꯎ ꯇꯥꯖꯕꯗ ꯍꯥꯏꯅꯤꯡꯉꯥꯏ ꯂꯩꯇꯅ ꯅꯨꯡꯉꯥꯏꯇꯕ PPF ꯑꯃꯗꯤ ꯍꯩꯔꯣꯛ ꯑꯄꯨꯟꯕ ꯀ꯭ꯂꯕꯀꯤ ꯃꯥꯏꯀꯩꯗꯒꯤ ꯅꯨꯡꯉꯥꯏꯇꯕ ꯐꯣꯡꯗꯣꯛꯆꯔꯤ꯫ ꯃꯁꯤꯒꯤ ꯃꯇꯥꯡꯗ ꯁꯣꯁꯤꯌꯦꯜ ꯃꯤꯗꯤꯌꯥꯗ ꯑꯃꯗꯤ ꯑꯩꯒꯤ ꯌꯨꯝꯗ ꯇꯣꯉꯥꯟ ꯇꯣꯉꯥꯟꯕ ꯑꯩꯈꯣꯏꯒꯤ ꯒꯣꯔꯃꯦꯟꯠꯀꯤ ꯊꯧꯃꯤꯁꯤꯡ ꯏꯟꯚꯦꯁꯇꯤꯒꯦꯁꯟ ꯂꯥꯛꯄ ꯑꯁꯤꯅꯆꯤꯡꯕꯗ ꯑꯩꯈꯣꯏ ꯑꯉꯛꯄ ꯐꯥꯎꯏ꯫ ꯇꯁꯦꯡꯅ ꯍꯥꯏꯖꯕꯗ ꯃꯁꯤꯒꯤ ꯃꯇꯥꯡꯗꯗꯤ ꯑꯩꯈꯣꯏ ꯏꯟꯚꯣꯜꯕ ꯇꯧꯅꯤꯡꯉꯥꯏ ꯃꯐꯝ ꯁꯨꯛꯂꯩ ꯂꯩꯇꯕ꯭ꯔꯥ ꯍꯥꯏꯕꯗꯨ ꯑꯩꯈꯣꯏꯒꯤ ꯐꯤꯜ ꯇꯧꯖꯔꯒ ꯂꯩꯖꯔꯝꯕꯅꯤ꯫ ꯑꯗꯨꯕꯨ ꯁꯣꯁꯤꯌꯦꯜ ꯃꯤꯗꯤꯌꯥꯗ PPFꯀꯤ ꯆꯦꯟꯅꯩ ꯍꯥꯏꯕꯅꯆꯤꯡꯕ, ꯑꯗꯒꯤ ꯒꯣꯔꯃꯦꯟꯠꯀꯤ ꯏꯟꯚꯦꯁꯇꯤꯒꯦꯁꯟꯗ, ꯑꯥꯏꯟꯒꯤ ꯏꯟꯚꯦꯁꯇꯤꯒꯦꯁꯟ ꯑꯩꯈꯣꯏ ꯆꯦꯟꯅꯩ ꯍꯥꯏꯕꯅꯆꯤꯡꯕꯒꯤ ꯃꯑꯣꯡ ꯑꯃ ꯆꯠꯊꯔꯛꯄꯁꯤ ꯂꯥꯏꯕꯛ ꯌꯥꯝ ꯊꯤꯕꯅꯤ꯫ ꯃꯁꯤ ꯇꯁꯦꯡꯅ ꯍꯥꯏꯖꯔꯕꯗ ꯍꯧꯖꯤꯛ ꯍꯧꯖꯤꯛꯃꯛ ꯏꯔꯥꯡ ꯊꯣꯛꯇꯨꯅ ꯂꯩꯔꯤꯕ ꯑꯩꯈꯣꯏꯒꯤ ꯂꯝꯗꯝ ꯑꯁꯤꯗ ꯃꯩꯇꯩ ꯈꯨꯟꯅꯥꯏ ꯑꯁꯤꯒꯤꯗꯃꯛ ꯑꯩꯈꯣꯏꯅ ꯍꯩꯔꯣꯛꯅ ꯍꯣꯠꯅꯖꯕ ꯑꯁꯤꯕꯨ ꯅꯝꯊꯅꯅꯕꯒꯤ ꯃꯥꯟꯕ ꯃꯑꯣꯡꯗ ꯃꯁꯤ ꯈꯨꯖꯤꯜ ꯊꯧꯔꯥꯡ ꯑꯁꯤ ꯁꯤꯟꯕꯤꯔꯛꯄ꯭ꯔꯥ ꯍꯥꯏꯕꯁꯤ ꯑꯩꯈꯣꯏ ꯆꯤꯡꯅꯗꯕ ꯉꯝꯗꯦ꯫ ꯃꯁꯤ ꯇꯁꯦꯡꯅ ꯌꯥꯝꯅ ꯅꯨꯡꯉꯥꯏꯇꯕ ꯑꯃꯗꯤ ꯌꯥꯝꯅ ꯏꯀꯥꯏꯅꯤꯡꯉꯥꯏ ꯑꯣꯏꯕ ꯊꯧꯗꯣꯛꯅꯤ ꯍꯥꯏꯅ ꯑꯩꯈꯣꯏ ꯈꯟꯖꯩ꯫ ꯃꯗꯨꯗꯤ ꯍꯥꯏꯔꯤꯕ ꯂꯩꯈꯤꯗ꯭ꯔꯤꯕ ꯃꯤꯑꯣꯏ ꯑꯁꯤ ꯑꯃꯗꯤ ꯍꯥꯏꯔꯤꯕ ꯁꯣꯔꯥꯗꯒꯤ ꯍꯥꯏꯔꯤꯕ ꯆꯦꯟꯅꯔꯤꯕ ꯃꯤꯑꯣꯏꯁꯤꯡ ꯑꯁꯤ ꯑꯩꯈꯣꯏꯒ ꯀꯔꯤꯒꯨꯝꯕ ꯍꯤꯔꯝ ꯑꯃꯠꯇꯗ ꯃꯔꯤ ꯂꯩꯅꯗꯦ꯫ ꯑꯩꯈꯣꯏꯅ ꯃꯈꯣꯏꯒꯤ ꯀꯦꯁ ꯄꯥꯏꯅꯤꯡꯉꯥꯏꯒꯤ ꯏꯟꯇꯔꯦꯁꯁꯨ ꯂꯩꯇꯦ, ꯑꯗꯨꯒ ꯏꯟꯇꯦꯟꯁꯟꯁꯨ ꯂꯩꯇꯦ, ꯑꯗꯨꯒ ꯄꯥꯏꯕꯒꯤ ꯗꯔꯀꯥꯔꯁꯨ ꯇꯥꯗꯦ꯫ ꯃꯇꯧ ꯀꯔꯝꯗꯧꯅ ꯑꯩꯈꯣꯏꯅ ꯍꯥꯏꯔꯤꯕ ꯂꯤꯂꯣꯡꯒꯤ ꯑꯦꯔꯤꯌꯥꯗ ꯂꯩꯔꯤꯕ ꯀꯩꯕꯨꯡ ꯑꯃꯗꯤ ꯁꯣꯔꯥꯗ ꯑꯩꯈꯣꯏꯅ ꯃꯇꯧ ꯀꯔꯝꯅ ꯍꯥꯏꯔꯤꯕ ꯏꯟꯚꯦꯁꯇꯤꯒꯦꯁꯟꯁꯦ ꯑꯩꯈꯣꯏ ꯆꯠꯊꯅꯕꯒꯤ ꯄꯥꯡꯒꯜꯁꯨ ꯂꯩꯇꯦ, ꯑꯗꯨꯒ ꯃꯗꯨꯗ ꯊꯑꯣꯏꯅ ꯑꯩꯈꯣꯏꯅ ꯆꯠꯊꯅꯅꯕꯒꯤ ꯊꯧꯅꯥꯁꯨ ꯂꯩꯇꯦ꯫ ꯑꯗꯨꯅ ꯀꯅꯥꯒꯨꯝꯕ ꯃꯤꯑꯣꯏ ꯈꯔꯅ, ꯑꯗꯒꯤ ꯃꯨꯁꯂꯤꯝ ꯃꯩꯇꯩ ꯄꯥꯉꯜꯒꯤ ꯏꯆꯤꯟ ꯏꯅꯥꯎꯁꯤꯡꯅ ꯍꯥꯏꯔꯤꯕ ꯁꯣꯁꯤꯌꯦꯜ ꯃꯤꯗꯤꯌꯥꯗ ꯊꯥꯗꯣꯔꯛꯄ PPF ꯆꯦꯟꯅꯩ, PPFꯅ ꯐꯣꯟ ꯇꯧꯔꯛꯄ ꯍꯥꯏꯕꯅꯆꯤꯡꯕ ꯋꯥꯐꯝ ꯀꯌꯥ ꯑꯃ ꯐꯣꯡꯗꯣꯔꯛꯄꯁꯤ ꯂꯥꯛꯄꯤꯔꯝꯕꯗꯤ ꯌꯥꯏ꯫ ꯑꯩꯈꯣꯏꯒꯤ PPFꯀꯤ ꯑꯣꯐꯤꯁꯇ ꯍꯥꯏꯔꯤꯕ ꯃꯤꯑꯣꯏꯁꯤꯡ ꯑꯗꯨ PPFꯀꯤ ꯑꯣꯐꯤꯁꯇ ꯂꯥꯛꯄꯤꯔꯝꯕꯗꯤ ꯌꯥꯏ꯫ ꯑꯗꯨꯕꯨ ꯑꯩꯈꯣꯏꯗꯤ ꯁꯦꯡꯅ ꯃꯗꯨꯗ ꯑꯩꯈꯣꯏꯒ ꯐꯦꯁ ꯇꯨ ꯐꯦꯁ ꯋꯥꯔꯤ ꯁꯥꯟꯅꯗꯅ, ꯑꯗꯒꯤ ꯑꯩꯈꯣꯏꯅ ꯃꯣꯏ ꯂꯥꯛꯈꯤꯕꯒꯤ ꯔꯤꯁꯤꯞ ꯇꯧꯗꯅ, ꯑꯩꯈꯣꯏꯒ ꯄꯨꯟꯅ ꯍꯥꯏꯔꯤꯕ ꯊꯕꯛ ꯊꯧꯔꯝ ꯑꯁꯤꯗ ꯑꯩꯈꯣꯏ ꯏꯟꯚꯣꯜꯕ ꯑꯃꯠꯇ ꯇꯧꯗꯦ ꯍꯥꯏꯕꯁꯤ ꯃꯤꯌꯥꯝꯒꯤ ꯃꯐꯝꯗ ꯁꯦꯡꯗꯣꯛꯆꯒꯦ꯫ ꯃꯗꯨꯗꯤ ꯃꯈꯣꯏꯅ ꯂꯥꯛꯈꯤꯕꯁꯨ ꯑꯩꯈꯣꯏ ꯈꯪꯈꯤꯕ ꯂꯩꯇꯦ, ꯑꯗꯨꯒ ꯃꯈꯣꯏ ꯍꯥꯏꯔꯤꯕ ꯃꯤꯑꯣꯏꯁꯤꯡ ꯑꯗꯨꯒ ꯑꯩꯈꯣꯏꯒ ꯅꯝꯕꯔ ꯂꯩꯅꯕꯁꯨ ꯑꯃꯠꯇ ꯂꯩꯇꯦ꯫ ꯑꯗꯨꯒ ꯂꯤꯂꯣꯡꯒꯤ ꯑꯦꯔꯤꯌꯥꯗ ꯑꯩꯈꯣꯏꯅ ꯍꯥꯏꯔꯤꯕꯁꯤꯡ ꯑꯁꯤꯒꯤ, ꯑꯗꯒꯤ ꯍꯣꯡꯕ ꯆꯥꯎꯕ ꯑꯗꯨꯒ ꯑꯩꯈꯣꯏꯒ ꯔꯤꯂꯦꯇꯦꯠ ꯑꯃꯠꯇ ꯂꯩꯇꯦ ꯍꯥꯏꯕꯁꯤ ꯑꯩꯈꯣꯏ ꯑꯍꯥꯟꯕꯗ ꯊꯝꯖꯒꯦ꯫ ꯑꯗꯨꯒ ꯃꯈꯥ ꯇꯥꯕꯗ ꯍꯥꯏꯔꯤꯕ ꯑꯩꯈꯣꯏꯒꯤ ꯂꯩꯈꯤꯗ꯭ꯔꯤꯕ ꯃꯤꯑꯣꯏ ꯑꯁꯤ, ꯑꯗꯒꯤ ꯁꯣꯔꯥꯒꯤ ꯍꯥꯏꯔꯤꯕ ꯃꯤꯑꯣꯏꯁꯤꯡ ꯑꯁꯤ ꯑꯩꯈꯣꯏꯒꯤ ꯑꯣꯐꯤꯁꯇ ꯂꯥꯛꯄꯤꯔꯝꯃꯒꯁꯨ, ꯑꯩꯈꯣꯏꯅ ꯈꯟꯖꯕ ꯋꯥꯐꯝꯗꯗꯤ PPFꯄꯨ ꯈꯪꯕꯤꯕꯗꯒꯤ ꯁꯣꯔꯥꯗꯒꯤ ꯑꯃꯒ ꯂꯤꯂꯣꯡꯂꯣꯝꯗꯒꯤ ꯑꯃꯒ ꯍꯥꯏꯔꯤꯕ ꯑꯅꯤꯁꯤ ꯄꯨꯜꯂꯛꯄ ꯀꯥꯟꯗ PPFꯀꯤ ꯑꯦꯔꯤꯌꯥꯗ ꯗꯤꯜ ꯇꯧꯍꯜꯂꯒ ꯑꯩꯈꯣꯏ ꯍꯥꯏꯔꯤꯕ ꯃꯈꯣꯏꯒꯤ ꯁꯣꯂꯨꯁꯟ ꯄꯨꯔꯛꯑꯒ ꯍꯟꯈꯤꯒꯦ ꯍꯥꯏꯕꯒꯤ PPF ꯈꯪꯕꯤꯕ ꯏꯆꯤꯜ ꯏꯅꯥꯎꯁꯤꯡ ꯌꯥꯎꯕꯤꯔꯀꯥꯟꯗ ꯑꯩꯈꯣꯏ ꯁꯣꯝꯗ ꯑꯣꯏꯅ ꯗꯤꯜ ꯇꯧꯍꯜꯂꯒꯦ ꯍꯥꯏꯕꯒꯤ ꯏꯟꯇꯦꯟꯁꯟꯗ ꯂꯥꯛꯄꯤꯔꯝꯕ ꯑꯣꯏꯔꯝꯕ ꯌꯥꯏ꯫ ꯅꯠꯇ꯭ꯔꯒꯅ ꯍꯧꯖꯤꯛ ꯍꯧꯖꯤꯛ ꯆꯠꯊꯔꯤꯕ ꯀꯨꯀꯤ ꯑꯃꯗꯤ ꯃꯩꯇꯩꯒꯤ ꯀꯟꯐ꯭ꯂꯤꯛ ꯑꯁꯤꯗ ꯊꯣꯛꯂꯤꯕ ꯋꯥꯔꯁꯤꯗ ꯑꯩꯈꯣꯏ ꯍꯩꯔꯣꯛꯅ ꯃꯥꯡꯖꯤꯡ ꯊꯥꯅ ꯆꯪꯁꯤꯜꯂꯛꯄ, ꯊꯧꯅꯥ ꯂꯩꯅ ꯍꯣꯠꯅꯖꯔꯛꯄ ꯑꯁꯤꯗ ꯅꯝꯊꯔꯀꯥꯟꯗ ꯃꯩꯇꯩ ꯖꯥꯇꯤ ꯑꯁꯤꯕꯨ ꯑꯃꯨꯛꯀ ꯍꯦꯟꯅ ꯈꯨꯗꯣꯡꯊꯤꯕ ꯅꯪꯍꯟꯅꯅꯕꯒꯤ ꯍꯣꯠꯅꯔꯛꯄ ꯊꯧꯑꯣꯡ ꯑꯣꯏꯔꯝꯕ ꯌꯥꯏ ꯍꯥꯏꯕꯁꯤ ꯑꯩꯈꯣꯏ ꯆꯤꯡꯅꯗꯕ ꯉꯝꯗꯦ꯫ ꯃꯔꯝ ꯑꯗꯨꯅ ꯑꯁꯤꯒꯨꯝꯕ ꯊꯧꯑꯣꯡ ꯊꯧꯁꯤꯟꯁꯤꯡ ꯑꯁꯤ ꯍꯩꯔꯣꯛ ꯑꯃꯗꯤ ꯄꯤꯄꯤꯑꯦꯐꯀꯤ ꯃꯥꯏꯀꯩꯗ ꯑꯃꯨꯛ ꯍꯟꯅ ꯇꯧꯕꯤꯔꯛꯀꯅꯨ꯫ ꯀꯅꯥꯒꯨꯝꯕ ꯃꯁꯤꯗ ꯏꯟꯚꯣꯜꯕ ꯇꯧꯔꯤꯕ ꯃꯤꯑꯣꯏꯁꯤꯡ ꯑꯁꯦ ꯃꯁꯤ ꯊꯣꯛꯄꯤꯔꯛꯂꯦ ꯍꯥꯏꯔꯀꯥꯟꯗ ꯏꯁꯥ ꯏꯁꯥꯒꯤ ꯏꯔꯥꯜ ꯂꯣꯠꯁꯤꯟꯗꯨꯅ ꯍꯧꯖꯤꯛ ꯑꯋꯥ ꯑꯅꯥ ꯇꯥꯗꯅ ꯆꯍꯤ ꯑꯃ ꯃꯄꯨꯡ ꯐꯥꯅ ꯑꯋꯥ ꯑꯅꯥ ꯇꯥꯔ ꯃꯇꯨꯡꯁꯤꯗ ꯏꯁꯥ ꯏꯁꯥ ꯏꯔꯥꯜ ꯂꯣꯠꯁꯤꯜꯂꯦ ꯍꯥꯏꯔꯀꯥꯟꯗ ꯃꯤꯉꯣꯟꯗ ꯃꯔꯥꯜ ꯁꯤꯖꯤꯜꯂꯀꯥꯟꯗ ꯏꯁꯥ ꯏꯁꯥ ꯀꯟꯒꯅꯤ ꯍꯥꯏꯕ ꯋꯥꯈꯜꯁꯤ, ꯑꯄꯤꯛꯄ ꯋꯥꯈꯜꯁꯤ ꯊꯥꯗꯣꯛꯃꯤꯟꯅꯔꯦ ꯍꯥꯏꯔꯀꯥꯟꯗ ꯑꯩꯈꯣꯏ ꯄꯨꯛꯆꯦꯜ ꯆꯥꯎꯅ ꯁꯣꯏꯈꯤꯕ ꯂꯩꯔꯒꯁꯨ ꯀꯅꯥ ꯀꯅꯥꯅꯣ ꯊꯣꯛꯄꯤꯔꯛꯑꯣ, ꯑꯗꯨꯒ ꯁꯣꯏꯈꯤꯕ ꯂꯩꯔꯒꯁꯨ ꯑꯩꯈꯣꯏ ꯄꯨꯟꯅ ꯍꯥꯏꯅꯃꯤꯟꯅꯔꯦ ꯍꯥꯏꯔꯀꯥꯟꯗ ꯌꯥꯁꯤꯟꯅꯅꯕ ꯑꯃꯗꯤ ꯃꯈꯣꯏꯒꯤ ꯇꯧꯐꯝ ꯊꯣꯛꯄꯗ ꯑꯩꯈꯣꯏ ꯇꯧꯃꯤꯟꯅꯔꯦ ꯍꯥꯏꯔꯀꯥꯟꯗ ꯅꯨꯡꯁꯤ ꯆꯥꯟꯅꯅ ꯂꯩꯅꯅꯕ ꯑꯩꯈꯣꯏ ꯄꯨꯟꯅ ꯍꯣꯠꯅꯃꯤꯟꯅꯁꯤ꯫ ꯀꯥꯡꯂꯨꯞ ꯃꯁꯦꯟꯒꯤ ꯃꯔꯛꯇ ꯁꯤꯡꯆꯦꯞ ꯊꯥꯕ ꯃꯥꯟꯕ ꯃꯑꯣꯡꯗ ꯇꯧꯔꯦ ꯍꯥꯏꯔꯀꯥꯟꯗ ꯃꯤꯑꯣꯏ ꯈꯨꯖꯣꯛ ꯈꯔꯅ ꯂꯥꯛꯂꯒ ꯍꯩꯔꯣꯛꯇ ꯃꯊꯣꯡ ꯃꯔꯝ ꯈꯪꯗꯅ ꯆꯪꯁꯤꯟꯕꯤꯔꯛꯂꯦ ꯍꯥꯏꯔꯀꯥꯟꯗ ꯃꯤꯁꯤ ꯃꯤꯅꯥ ꯊꯣꯛꯑꯀꯥꯟꯗ ꯍꯥꯏꯔꯤꯕ ꯄꯤꯄꯤꯑꯦꯐ ꯆꯦꯟꯅꯩ, ꯄꯤꯄꯤꯑꯦꯐ ꯒꯥꯔꯤ ꯆꯦꯟꯅꯩ, ꯑꯗꯒꯤ ꯄꯤꯄꯤꯑꯦꯐꯅ ꯐꯣꯟ ꯇꯧꯔꯛꯏ ꯍꯥꯏꯕꯅꯆꯤꯡꯕ ꯃꯌꯥꯝ ꯑꯃ ꯁꯦꯝꯖꯤꯟ ꯁꯥꯖꯤꯟꯕ ꯋꯥꯍꯩ ꯇꯧꯔꯛꯄ ꯇꯥꯔꯒꯗꯤ ꯑꯩꯈꯣꯏꯗ ꯍꯥꯏꯅꯤꯡꯉꯥꯏ ꯂꯩꯇꯅ ꯅꯨꯡꯉꯥꯏꯇꯕ ꯑꯃꯗꯤ ꯃꯗꯨꯒ ꯅꯤꯡꯉꯝꯗꯕ ꯐꯥꯎꯕꯒ ꯂꯣꯏꯅꯅ ꯑꯩꯈꯣꯏꯗꯁꯨ ꯂꯃꯟ ꯈꯨꯝꯅꯤꯡꯕꯒꯤ ꯋꯥꯈꯜ ꯑꯃ ꯐꯥꯎꯔꯛꯂꯣꯏ ꯍꯥꯏꯅꯤꯡꯉꯥꯏ ꯂꯩꯇꯦ꯫ ꯀꯔꯤꯒꯤꯅꯣ ꯍꯥꯏꯕ ꯀꯥꯟꯗ ꯄꯤꯄꯤꯑꯦꯐꯀꯤ ꯒꯥꯔꯤ ꯆꯦꯟꯅꯔꯝꯕꯗꯤ ꯌꯥꯏ, ꯑꯗꯨꯕꯨ ꯍꯥꯏꯔꯤꯕ ꯃꯤꯑꯣꯏ ꯑꯗꯨ ꯀꯔꯤꯒꯨꯝꯕ ꯃꯁꯥ ꯁꯣꯟꯊꯔꯦ ꯅꯠꯇ꯭ꯔꯒꯅ ꯃꯁꯥ ꯂꯦꯛꯊꯔꯦ ꯅꯠꯇ꯭ꯔꯒꯅ ꯋꯥꯟꯊꯔꯦ ꯅꯠꯇ꯭ꯔꯒꯅ ꯀꯔꯤꯒꯨꯝꯕ ꯑꯃ ꯇꯧꯔꯦ, ꯍꯥꯏꯔꯤꯕ ꯃꯤꯑꯣꯏꯁꯤ ꯄꯨꯈꯠꯁꯦ ꯍꯥꯏꯕ ꯇꯥꯔꯒꯗꯤ ꯑꯦꯅꯤ XYZ ꯒꯥꯔꯤ ꯑꯃꯅ ꯍꯦꯛꯇ ꯃꯗꯨ ꯃꯇꯦꯡ ꯄꯥꯡꯕ ꯍꯥꯏꯕꯁꯤꯗꯤ ꯇꯥꯏꯕꯪ ꯈꯨꯟꯅꯥꯏꯒꯤ ꯂꯤꯆꯠꯅꯤ꯫ ꯑꯗꯨꯅ ꯃꯇꯦꯡ ꯄꯥꯡꯉꯝꯕ ꯃꯤꯑꯣꯏ ꯑꯃꯕꯨ ꯃꯤ ꯍꯥꯠꯄꯅꯦ ꯍꯥꯏꯕ ꯇꯥꯔꯒꯗꯤ ꯃꯗꯨ ꯌꯥꯝ ꯊꯤꯅ ꯂꯥꯟꯒꯅꯤ꯫ ꯑꯩꯈꯣꯏꯁꯨ ꯏꯟꯚꯦꯁꯇꯤꯒꯦꯁꯟ ꯇꯧꯖꯒꯅꯤ꯫ ꯑꯩꯈꯣꯏ ꯀꯅꯥꯅ ꯄꯤꯄꯤꯑꯦꯐꯀꯤ ꯒꯥꯔꯤ ꯀꯃꯥꯏꯅ ꯆꯦꯟꯅꯔꯤꯕꯅꯣ, ꯍꯥꯟꯅꯗꯤ ꯄꯤꯄꯤꯑꯦꯐꯀꯤ ꯒꯥꯔꯤ ꯆꯦꯟꯅꯩ ꯅꯠꯇ꯭ꯔꯒꯅ ꯄꯤꯄꯤꯑꯦꯐ ꯃꯤꯡ ꯆꯦꯟꯅꯩ ꯍꯥꯏꯕꯁꯦ ꯑꯩꯈꯣꯏ ꯈꯪꯖꯈꯤꯕ ꯂꯩꯇꯦ꯫ ꯃꯁꯤ ꯃꯇꯥꯡꯗꯗꯤ ꯑꯩꯈꯣꯏ ꯏꯟꯚꯣꯜꯕ ꯇꯧꯔꯛꯀꯅꯤ ꯍꯥꯏꯕꯒꯤ ꯑꯁꯥꯁꯨ ꯂꯩꯇꯦ꯫ ꯑꯩꯈꯣꯏ ꯃꯪꯗ ꯐꯥꯎ ꯃꯪꯂꯨꯗꯕꯅꯤ꯫ ꯑꯗꯨꯕꯨ ꯁꯣꯁꯤꯌꯦꯜ ꯃꯦꯗꯤꯌꯥꯗ ꯐꯣꯡꯗꯣꯛꯄꯤꯔꯛꯄ, ꯑꯗꯒꯤ ꯑꯩꯈꯣꯏ ꯀꯩꯔꯣꯜ ꯂꯩꯀꯥꯏꯗ ꯌꯨꯝꯗ ꯏꯟꯚꯦꯁꯇꯤꯒꯦꯁꯟꯒꯤ ꯃꯑꯣꯡꯗ ꯆꯪꯕꯤꯔꯛꯈꯤꯕ ꯁꯤꯁꯤꯡꯁꯤꯅ ꯃꯔꯝ ꯑꯣꯏꯔꯀꯥꯟꯗ ꯑꯩꯈꯣꯏꯁꯤ ꯇꯁꯦꯡꯅꯅ ꯃꯤꯑꯣꯏ ꯈꯔꯗ ꯏꯟꯁꯤꯜꯂꯀꯥꯟꯗ ꯆꯦꯟꯅꯍꯜꯂꯕ꯭ꯔꯥ ꯍꯥꯏꯕꯗꯨ ꯆꯤꯡꯅꯕ ꯐꯥꯎꯔꯀꯥꯟꯗ ꯉꯁꯤꯒꯤ ꯀ꯭ꯂꯦꯔꯤꯐꯤꯀꯦꯁꯟꯁꯦ ꯊꯝꯖꯕꯅꯤ꯫ ꯇꯁꯦꯡꯅ ꯍꯥꯏꯖꯕ ꯇꯥꯔꯒꯗꯤ ꯑꯩꯈꯣꯏ ꯑꯁꯤꯒꯨꯝꯂꯕ ꯄꯨꯛꯆꯦꯜ ꯄꯤꯛꯄꯒꯤ ꯊꯧꯑꯣꯡ, ꯃꯤꯒꯤ ꯈꯨꯜ ꯑꯃꯗ ꯂꯣꯟꯅ ꯊꯨꯞꯅ ꯆꯪꯁꯜꯂꯦ ꯍꯥꯏꯔꯀꯥꯟꯗ ꯁꯣꯏꯔꯁꯅꯨ ꯅꯠꯇ꯭ꯔꯒꯅ ꯍꯥꯏꯔꯤꯕ ꯃꯤꯌꯥꯝ ꯃꯥꯡꯗ ꯂꯤꯈꯠꯂꯛꯏꯕ ꯏꯆꯪ ꯊꯧꯅ ꯊꯕꯛ ꯇꯧꯔꯤꯕ ꯀꯥꯡꯕꯨ ꯑꯁꯤ ꯃꯨꯠꯈ꯭ꯔꯁꯅꯨ ꯍꯥꯏꯕꯒꯤ ꯃꯑꯣꯡꯗ ꯊꯕꯛ ꯊꯧꯔꯝ ꯇꯧꯕꯤꯔꯝꯕꯁꯦ ꯃꯇꯨꯡꯗ ꯑꯃꯨꯛ ꯍꯟꯅ ꯇꯧꯕꯤꯒꯅꯨ꯫ ꯃꯁꯤꯗ ꯏꯟꯚꯣꯜꯕ ꯇꯧꯕꯤꯔꯤꯕ, ꯐꯨ ꯆꯩꯗꯅ ꯇꯧꯕꯤꯈꯤꯕ ꯂꯨꯞ ꯈꯨꯗꯤꯡꯃꯛ ꯏꯁꯥ ꯏꯁꯥꯅ ꯗꯥꯏꯇ ꯂꯧꯕꯤꯔꯦ ꯀꯥꯟꯗ, ꯑꯗꯨꯒ ꯍꯩꯔꯣꯛꯄꯨ ꯅꯨꯡꯁꯤꯕꯤꯗꯨꯅ, PPFꯄꯨ ꯅꯨꯡꯁꯤꯕꯤꯗꯨꯅ, ꯑꯄꯨꯟꯕ ꯀ꯭ꯂꯕꯄꯨ ꯅꯨꯡꯁꯤꯕꯤꯔꯦ ꯍꯥꯏꯔꯀꯥꯟꯗ, ꯍꯥꯏꯔꯤꯕꯁꯤꯡꯁꯨ ꯃꯁꯥ ꯃꯁꯥꯒꯤ ꯀ꯭ꯂꯦꯔꯤꯐꯤꯀꯦꯁꯟ ꯁꯦꯡꯗꯣꯛꯄꯤꯔꯛꯂꯦ ꯍꯥꯏꯔꯀꯥꯟꯗ, ꯑꯩꯈꯣꯏ ꯄꯨꯟꯅ ꯌꯥꯁꯦꯟꯃꯤꯟꯅꯔꯦ ꯍꯥꯏꯔꯒ ꯃꯈꯥ ꯇꯥꯕꯗ ꯅꯨꯡꯁꯤ ꯆꯥꯟꯅꯅ ꯂꯩꯃꯤꯟꯅꯁꯤ, ꯑꯃꯅ ꯑꯃꯕꯨ ꯏꯟꯁꯤꯟꯅꯔꯒ ꯁꯤꯡꯆꯦꯞ ꯇꯥꯅꯅ ꯈꯠꯅ ꯆꯩꯅꯍꯜꯂꯀꯥꯟꯗ ꯑꯩꯈꯣꯏ ꯃꯁꯦꯟ ꯀꯥꯡꯈꯨꯡ ꯆꯥꯏꯅꯔꯦ ꯍꯥꯏꯔꯀꯥꯟꯗ, ꯑꯩꯈꯣꯏꯒꯤ ꯂꯩꯕꯥꯛ ꯃꯅꯤꯄꯨꯔ ꯑꯁꯦ ꯏꯍꯤꯡ ꯅꯥꯍꯤꯡ ꯑꯣꯟꯅꯅꯕꯒꯤ ꯊꯕꯛꯁꯦ ꯃꯈꯥ ꯇꯥꯅ ꯑꯃꯨꯛ ꯍꯟꯅ ꯆꯠꯊꯕꯤꯔꯛꯀꯅꯨ꯫ ꯀꯅꯥꯒꯨꯝꯕ ꯂꯨꯞ ꯑꯃꯠꯇꯁꯨ ꯍꯩꯔꯣꯛꯇ ꯑꯁꯤꯒꯨꯝꯕ ꯀꯦꯁ ꯅꯣꯡ ꯄꯨꯁꯤꯜꯂꯒ ꯆꯪꯕꯤꯔꯛꯀꯦ ꯍꯥꯏꯕꯁꯨ ꯃꯈꯥ ꯇꯥꯅ ꯑꯃꯨꯛ ꯍꯟꯅ ꯈꯟꯕꯤꯔꯛꯀꯅꯨ꯫ ꯀꯔꯤꯒꯨꯝꯕ ꯃꯗꯨꯗ ꯃꯈꯥ ꯇꯥꯅ ꯆꯠꯊꯕꯤꯔꯛꯄ ꯑꯩꯈꯣꯏꯅ ꯊꯦꯡꯅꯕ ꯇꯥꯔꯒꯗꯤ ꯃꯗꯨꯒꯤ ꯑꯐ ꯐꯠꯇ ꯗꯥꯏꯇꯁꯨ ꯏꯁꯥ ꯏꯁꯥꯅ ꯄꯨꯕꯤꯌꯨ꯫ ꯃꯁꯤꯒꯤ ꯃꯇꯨꯡꯗꯒꯤꯗꯤ ꯑꯩꯈꯣꯏꯁꯨ ꯆꯦꯛꯁꯤꯟ ꯊꯧꯔꯥꯡ ꯆꯞ ꯆꯥꯅ ꯂꯧꯔꯒ ꯂꯩꯖꯒꯅꯤ꯫ ꯑꯩꯈꯣꯏꯅ ꯊꯕꯛ ꯆꯤꯟꯈꯤꯕ, ꯑꯗꯒꯤ ꯑꯩꯈꯣꯏꯅ ꯃꯤ ꯀꯣꯡꯈꯤꯕꯒꯤ ꯈꯨꯗꯣꯡꯆꯥꯕ ꯂꯧꯔꯦ ꯍꯥꯏ ꯀꯥꯟꯗ, ꯒ꯭ꯔꯨꯞ ꯑꯃ ꯍꯥꯏꯖꯤꯜꯂꯛꯂꯦ ꯍꯥꯏꯔ ꯀꯥꯟꯗ, ꯑꯩꯈꯣꯏꯒꯤ ꯑꯦꯔꯤꯌꯥꯗ ꯀꯔꯤꯒꯨꯝꯕ ꯈꯔ ꯆꯠꯊꯔꯝꯂꯀꯥꯟꯗ ꯃꯤꯁꯤ ꯃꯤꯅꯥ ꯊꯣꯛꯂꯒ ꯑꯩꯈꯣꯏꯒꯤ PPFꯇ, ꯑꯄꯨꯟꯕ ꯀ꯭ꯂꯕꯇ ꯇꯥꯏꯁꯟꯅꯒꯅꯤ ꯍꯥꯏꯕꯒꯤ ꯑꯄꯤꯛꯄ ꯋꯥꯈꯜꯂꯣꯟꯁꯤ ꯊꯥꯗꯣꯛꯃꯤꯟꯅꯔꯦ ꯍꯥꯏꯔꯒ, ꯃꯁꯤꯒꯤ ꯊꯕꯛ ꯊꯧꯑꯣꯡ ꯆꯠꯊꯔꯨꯔꯤꯕ ꯂꯨꯞ ꯅꯠꯇ꯭ꯔꯒꯅ ꯑꯣꯔꯒꯅꯥꯏꯖꯦꯁꯟ ꯅꯠꯇ꯭ꯔꯒꯅ ꯍꯣꯡꯕ ꯆꯥꯎꯕ ꯂꯤꯂꯣꯡꯗ ꯂꯩꯕꯤꯔꯤꯕꯁꯤꯡ ꯃꯤꯑꯣꯏ ꯈꯔ ꯑꯃꯁꯨ ꯐꯥꯒꯠꯂꯦ ꯍꯥꯏꯅ ꯇꯥꯏ꯫ ꯍꯥꯏꯔꯤꯕꯁꯤꯡꯁꯤꯅꯁꯨ PPFꯄꯨ ꯄꯜꯂꯤꯕꯁꯤꯡ ꯑꯗꯣ ꯑꯝꯇꯪ ꯂꯧꯊꯣꯛꯄꯤꯔꯦ ꯍꯥꯏꯔꯀꯥꯟꯗ, ꯃꯨꯟꯅ ꯑꯝꯇꯪ, ꯑꯗꯒꯤ ꯒꯣꯔꯃꯦꯟꯒꯤ ꯃꯥꯏꯀꯩꯗꯒꯤꯁꯨ ꯃꯨꯟꯅ ꯑꯝꯇꯪ ꯊꯤꯒꯠꯄꯤꯔꯦ ꯍꯥꯏꯔꯀꯥꯟꯗ, PPFꯁꯤ ꯀꯔꯝꯅ ꯍꯧꯔꯛꯄꯅꯣ, ꯀꯔꯝꯅ ꯍꯥꯏꯔꯤꯕ ꯍꯩꯔꯣꯛ ꯑꯄꯨꯟꯕ ꯀ꯭ꯂꯕꯁꯤ ꯀꯔꯝꯕ ꯐꯪꯁꯟ ꯇꯧꯏ, ꯑꯗꯨꯒ ꯀꯔꯤ ꯀꯔꯤ ꯊꯕꯛ ꯊꯧꯔꯝ ꯇꯧꯏ ꯍꯥꯏꯕꯁꯤ ꯃꯨꯟꯅ ꯅꯩꯅꯕꯤꯔꯦ ꯍꯥꯏꯔꯀꯥꯟꯗ, ꯑꯁꯤꯒꯨꯝꯂꯕ ꯑꯩꯈꯣꯏꯗ ꯁꯤꯔꯤꯕ ꯏꯔꯥꯜꯁꯤꯡꯁꯦ ꯑꯝꯇꯪ ꯃꯌꯥꯝ ꯄꯨꯟꯅ ꯑꯝꯇꯪ ꯑꯩꯈꯣꯏ ꯂꯧꯊꯣꯛꯃꯤꯟꯅꯁꯤ꯫ ꯑꯩꯈꯣꯏ ꯉꯁꯤ ꯐꯥꯎꯗ ꯑꯔꯥꯟꯕ ꯊꯕꯛ ꯇꯧꯒꯦ ꯍꯥꯏꯕ ꯂꯩꯇꯦ, ꯇꯧꯈꯤꯕꯁꯨ ꯂꯩꯇꯦ, ꯇꯧꯒꯦ ꯍꯥꯏꯅꯁꯨ ꯈꯟꯕ ꯂꯩꯇꯦ꯫ ꯃꯤꯌꯥꯝꯒꯤꯗꯃꯛꯇ ꯊꯃꯣꯏ ꯁꯦꯡꯅ ꯈꯨꯗꯥꯡꯗ ꯑꯗꯒꯤ ꯍꯛꯆꯥꯡꯗ ꯏ ꯃꯔꯤꯛ ꯑꯃ ꯆꯦꯜꯂꯤ ꯐꯥꯎꯗꯤ ꯃꯤꯌꯥꯝꯒꯤꯗꯃꯛ ꯊꯃꯣꯏ ꯁꯦꯡꯅ ꯀꯠꯊꯣꯛꯀꯅꯤ ꯍꯥꯏꯕꯒꯤ ꯋꯥꯈꯜꯂꯣꯟ ꯐꯥꯎꯖꯔꯀꯥꯟꯗ, ꯂꯥꯟ ꯑꯁꯤꯅ ꯃꯔꯝ ꯑꯣꯏꯔꯀꯥꯟꯗ ꯑꯩꯈꯣꯏ ꯆꯣꯡꯊꯣꯛꯆꯔꯛꯈꯤꯕꯅꯤ꯫ ꯂꯥꯟꯁꯤꯅ ꯃꯔꯝ ꯑꯣꯏꯔꯀꯥꯟꯗ ꯑꯩꯈꯣꯏ ꯍꯣꯠꯅꯖꯕꯅꯤ꯫ ꯇꯁꯦꯡꯅ ꯑꯩꯈꯣꯏꯒꯤ ꯈꯨꯟꯅꯥꯏꯁꯤꯕꯨ ꯀꯟꯖꯅꯤꯡꯕꯗꯒꯤ ꯂꯩꯖꯕꯅꯤ꯫ ꯃꯤꯍꯥꯠ ꯃꯤꯄꯨꯟꯒꯤ ꯏꯟꯇꯦꯟꯁꯟ, ꯑꯗꯒꯤ ꯃꯤꯐꯨ ꯃꯤꯆꯩꯒꯤ ꯏꯟꯇꯦꯟꯁꯟ, ꯑꯦꯛꯁꯇꯣꯔꯁꯟ, ꯑꯗꯒꯤ ꯑꯃ ꯂꯥꯛꯄ ꯐꯣꯏꯕ ꯑꯁꯤꯅꯆꯤꯡꯕꯒꯤ ꯑꯃꯠꯇ ꯑꯩꯈꯣꯏꯒꯤꯗ ꯏꯟꯇꯦꯟꯁꯟ ꯂꯩꯖꯗꯦ ꯍꯥꯏꯕꯁꯤ ꯃꯤꯌꯥꯝ ꯄꯨꯟꯅ ꯈꯪꯕꯤꯌꯨ꯫ ꯑꯗꯨꯅ PPFꯄꯨ ꯅꯨꯡꯁꯤꯕꯤꯔꯦ ꯍꯥꯏꯔꯀꯥꯟꯗ ꯃꯁꯤꯒꯤ ꯊꯕꯛꯁꯤꯕꯨ ꯆꯠꯊꯕꯤꯔꯝꯂꯤꯕ ꯈ꯭ꯋꯥꯏ ꯈꯨꯗꯤꯡꯃꯛꯅ ꯑꯃꯨꯛꯇꯪ ꯄꯨꯛꯅꯤꯡ ꯐꯥꯊꯕꯤꯔꯛꯑꯒ, ꯑꯗꯩ ꯃꯌꯥꯝꯒꯤ ꯈꯟꯕꯤꯔꯦ ꯍꯥꯏꯔꯀꯥꯟꯗ ꯆꯞ ꯆꯥꯕ ꯋꯥꯈꯜꯂꯣꯟꯗꯣ ꯁꯦꯡꯗꯣꯛꯄꯤꯔꯛꯎ꯫ ꯀꯩꯒꯨꯝꯕ ꯐꯣꯡꯅ ꯁꯦꯡꯗꯣꯛꯄꯤꯔꯛꯄ ꯉꯝꯕꯤꯗ꯭ꯔꯒꯁꯨ, PPFꯇ ꯂꯣꯟꯅ ꯊꯨꯞꯅ ꯂꯥꯏꯟ ꯂꯩꯕꯤꯕ, ꯈꯪꯅꯕꯤꯕ ꯌꯥꯎꯕꯒꯤ ꯊ꯭ꯔꯨꯗ ꯑꯃꯨꯛꯇꯪ ꯑꯣꯏꯔꯒꯁꯨ ꯑꯁꯦꯡꯕꯗꯨ ꯇꯥꯛꯄꯤꯔꯛꯂꯦ ꯍꯥꯏꯔꯀꯥꯟꯗ, ꯑꯁꯦꯡꯕꯗꯨ ꯁꯤꯅꯦ ꯍꯥꯏꯕꯁꯤ ꯃꯌꯥꯝ ꯃꯥꯡꯗ ꯍꯥꯏꯗꯣꯛꯆꯕ ꯉꯝꯕ, ꯑꯗꯒꯤ ꯃꯌꯥꯝꯗ ꯐꯣꯡꯗꯣꯛꯄꯤꯅꯕ ꯉꯝꯕꯒꯤ ꯄꯥꯡꯒꯜ ꯊꯧꯅꯥ ꯑꯗꯨ ꯄꯤꯕꯤꯌꯨ꯫ ꯅꯠꯇꯕ ꯇꯥꯔꯒꯗꯤ ꯑꯩꯈꯣꯏꯅ ꯊꯤꯕꯗꯤ ꯑꯩꯈꯣꯏ ꯊꯤꯖꯅꯤ, ꯃꯇꯝ ꯆꯪꯕ ꯑꯣꯏꯔꯒꯁꯨ ꯆꯪꯗꯕ ꯑꯣꯏꯔꯒꯁꯨ ꯍꯥꯏꯔꯤꯕ ꯈꯣꯡ ꯆꯥꯎꯕꯁꯤꯡ, ꯆꯦꯟꯅꯔꯤꯕꯁꯤꯡꯗꯨ ꯑꯩꯈꯣꯏꯒꯤ ꯁꯥꯏꯠꯇꯒꯤꯁꯨ ꯐꯪꯅꯕꯗꯤ ꯊꯤꯖꯒꯅꯤ꯫ ꯑꯗꯨꯒ ꯀꯔꯤ ꯃꯔꯝꯒꯤ ꯀꯅꯥꯅ ꯆꯠꯊꯔꯤꯕꯅꯣ ꯍꯥꯏꯕꯗꯨ ꯑꯩꯈꯣꯏꯒꯤ ꯃꯥꯏꯀꯩꯗꯒꯤꯁꯨ ꯄꯨꯊꯣꯛꯅꯕ ꯍꯣꯠꯅꯒꯅꯤ꯫ ꯑꯗꯨꯒ ꯀꯔꯤꯒꯨꯝꯕ ꯐꯪꯉꯛꯄ ꯃꯤꯀꯨꯞꯇꯗꯗꯤ ꯍꯥꯏꯔꯤꯕꯁꯤꯡꯗꯣ ꯑꯩꯈꯣꯏ ꯂꯩꯕꯥꯛ ꯃꯌꯥꯝꯕꯨ, ꯑꯗꯒꯤ ꯑꯩꯈꯣꯏ ꯃꯤꯇꯩ ꯈꯨꯟꯅꯥꯏꯕꯨ ꯁꯤꯡꯅꯕ, ꯑꯗꯒꯤ ꯑꯩꯈꯣꯏ ꯃꯅꯤꯄꯨꯔꯗ ꯂꯩꯔꯤꯕ ꯃꯌꯥꯝ ꯑꯁꯤꯕꯨ ꯃꯨꯠꯅꯅꯕ ꯍꯣꯠꯅꯕꯗ ꯑꯆꯧꯕ ꯊꯧꯗꯥꯡ ꯂꯧꯕꯅꯦ ꯍꯥꯏꯁꯦ ꯃꯌꯥꯝꯅꯁꯨ ꯗꯟꯗꯤ ꯄꯤꯕꯤꯌꯨ ꯍꯥꯏꯕ ꯂꯨꯞ ꯈꯨꯗꯤꯡꯃꯛꯅ ꯍꯥꯏꯔꯤꯕ ꯊꯕꯛ ꯊꯧꯔꯝꯁꯤꯡꯁꯤ ꯊꯤꯗꯣꯛꯄꯤꯔꯀꯥꯟꯗ, ꯑꯁꯦꯡꯕ ꯗꯟꯗꯤꯗꯨ ꯄꯤꯕꯤꯔꯀꯥꯟꯗ, ꯑꯁꯦꯡꯕ ꯋꯥꯌꯦꯜꯗꯨ ꯄꯨꯔꯛꯄꯤꯌꯨ ꯍꯥꯏꯕꯁꯤ ꯒꯣꯔꯃꯦꯟꯒꯤ ꯁꯥꯏꯠꯇꯁꯨ, ꯂꯨꯞ ꯈꯨꯗꯤꯡꯃꯛꯀꯤ ꯁꯥꯏꯠꯇꯁꯨ ꯍꯟꯅ ꯍꯟꯅ ꯍꯥꯏꯖꯔꯤ꯫ ꯂꯣꯏꯅ ꯂꯣꯏꯅꯅ ꯀꯅꯥꯒꯨꯝꯕ XYZ ꯂꯨꯞ ꯑꯃꯠꯇꯅꯁꯨ PPF ꯑꯃꯗꯤ ꯍꯩꯔꯣꯛ ꯑꯄꯨꯟꯕ ꯑꯃꯗꯤ ꯍꯩꯔꯣꯛꯄꯨ ꯆꯦꯟꯊꯕ ꯌꯥꯕ ꯊꯕꯛꯁꯦ ꯑꯃꯨꯛ ꯍꯟꯅ ꯇꯧꯕꯤꯒꯅꯨ꯫ ꯄꯨꯝꯅꯃꯛꯄꯨ ꯑꯩꯈꯣꯏ ꯄꯨꯟꯅ ꯅꯨꯡꯁꯤꯃꯤꯟꯅꯅ ꯂꯩꯃꯤꯟꯅꯁꯤ, ꯑꯩꯈꯣꯏꯕꯨꯁꯨ ꯅꯨꯡꯁꯤꯕꯤꯌꯨ ꯍꯥꯏꯕ ꯋꯥꯐꯝꯁꯤ ꯃꯌꯥꯝꯒꯤ ꯃꯐꯝꯗ ꯊꯝꯖꯩ꯫